ꯉꯁꯤ ꯅꯨꯃꯤꯗꯥꯡꯋꯥꯏꯔꯝ ꯐꯣꯡꯈꯤꯕ ꯀꯪꯂꯩꯄꯥꯛꯀꯤ ꯃꯩꯔꯥꯒꯤ ꯄꯥꯎꯆꯦꯗꯒꯤ ꯃꯔꯨꯑꯣꯏꯕ ꯄꯥꯎ ꯈꯔ ꯈꯪꯍꯟꯖꯔꯒ ꯃꯤꯌꯥꯝꯗ ꯈꯨꯗꯣꯜ ꯇꯝꯖꯒꯦ꯫ ꯋꯥꯔꯛ ꯑꯣꯔꯗꯔ ꯌꯥꯎꯗꯅ ꯄ꯭ꯔꯤ ꯐꯦꯕ꯭ꯔꯤꯀꯦꯇꯦꯗ ꯍꯥꯎꯁ ꯁꯥꯕꯒꯤ ꯊꯕꯛ ꯄꯥꯏꯈꯠꯂꯝꯂꯦ꯫ ꯃꯤꯌꯥꯝꯒꯤ ꯑꯅꯧꯕ ꯃꯤꯍꯨꯠ ꯈꯟꯗꯨꯅ ꯂꯝꯗꯝ ꯑꯁꯤꯗ ꯏꯪ ꯇꯞꯄ ꯍꯟꯖꯤꯜꯍꯟꯅꯕ ꯍꯣꯠꯅꯕ ꯍꯥꯏꯕꯁꯤ ꯀꯪꯒ꯭ꯔꯦꯁꯀꯤ ꯑꯄꯥꯝꯕꯅꯤ꯫ ꯃꯦꯘꯆꯟꯗ꯭ꯔ꯫ ꯏꯪ 2023ꯒꯤ ꯃꯦ 3ꯗꯒꯤ ꯃꯅꯤꯄꯨꯔꯗ ꯊꯣꯛꯂꯤꯕ ꯏꯔꯥꯡ ꯑꯁꯤꯅ ꯃꯔꯝ ꯑꯣꯏꯗꯨꯅ ꯃꯌꯨꯝ ꯃꯀꯩ ꯇꯨꯝꯅ ꯃꯩ ꯊꯥꯗꯣꯛꯄꯤꯈꯤꯕꯗꯒꯤ ꯍꯧꯖꯤꯛ ꯔꯤꯂꯤꯐ ꯀꯦꯝꯞꯇ ꯆꯪꯖꯐꯝ ꯂꯧꯗꯨꯅ ꯂꯩꯔꯤꯕ IDPꯁꯤꯡꯅ ꯂꯩꯅꯕꯅꯤ ꯍꯥꯏꯗꯨꯅ ꯐꯨꯕꯥꯂꯥ ꯑꯃꯗꯤ ꯁꯥꯏꯇꯣꯟꯒꯤ ꯃꯐꯝ ꯈꯔꯗ ꯁꯥꯔꯤꯕ ꯄ꯭ꯔꯤ ꯐꯦꯕ꯭ꯔꯤꯀꯦꯇꯦꯗ ꯍꯥꯎꯁꯁꯤꯡ ꯑꯁꯤ ꯁꯥꯅꯕꯒꯤ ꯇꯧꯐꯝ ꯊꯣꯛꯄ ꯇꯦꯟꯗꯔ ꯑꯃꯠꯇ ꯇꯧꯗꯨꯅ ꯁꯥꯕꯒꯤ ꯊꯕꯛ ꯍꯧꯔꯝꯂꯦ ꯍꯥꯏꯕꯁꯤ MPCCꯒꯤ ꯄ꯭ꯔꯁꯤꯗꯦꯟꯠ K ꯃꯦꯘꯆꯟꯗ꯭ꯔꯅ ꯂꯨꯆꯤꯡꯕ ꯀꯪꯒ꯭ꯔꯦꯁꯀꯤ ꯇꯤꯝ ꯑꯃꯅ ꯆꯠꯇꯨꯅ ꯌꯦꯡꯁꯤꯟꯕꯗ ꯈꯪꯕ ꯉꯝꯂꯦ꯫ ꯑꯔꯥꯟꯕ ꯊꯧꯑꯣꯡ ꯑꯁꯤꯒꯤ ꯃꯇꯥꯡꯗ ꯉꯁꯤ ꯃꯅꯤꯄꯨꯔꯒꯤ ꯒꯕꯔꯅꯔꯅ ꯃꯤꯠꯌꯦꯡ ꯆꯪꯕꯤꯅꯕ ꯋꯥꯀꯠ ꯆꯦꯔꯣꯜ ꯑꯃꯁꯨ ꯉꯁꯤ ꯃꯅꯤꯄꯨꯔꯒꯤ ꯒꯕꯔꯅꯔꯗ ꯄꯤꯁꯤꯜꯂꯝꯂꯦ ꯍꯥꯏꯅ MPCCꯒꯤ ꯄ꯭ꯔꯁꯤꯗꯦꯟꯠ K ꯃꯦꯘꯆꯟꯗ꯭ꯔꯅ ꯐꯣꯡꯗꯣꯛꯈ꯭ꯔꯦ꯫ ꯋꯥꯐꯝ ꯑꯁꯤ ꯉꯁꯤ K ꯃꯦꯘꯆꯟꯗ꯭ꯔꯅ ꯂꯨꯆꯤꯡꯕ ꯇꯤꯝ ꯑꯃꯅ ꯃꯅꯤꯄꯨꯔꯒꯤ ꯒꯕꯔꯅꯔꯗ ꯋꯥꯀꯠ ꯆꯦꯔꯣꯜ ꯄꯤꯁꯤꯜꯂꯝꯂꯕ ꯃꯇꯨꯡ ꯔꯥꯖ ꯚꯕꯟꯗꯒꯤ ꯊꯣꯛꯂꯛꯄꯗ ꯄꯥꯎꯃꯤꯁꯤꯡꯒ ꯎꯅꯕꯗ ꯃꯍꯥꯛꯅ ꯐꯣꯡꯗꯣꯛꯈꯤꯕꯅꯤ꯫ ꯃꯍꯥꯛꯅ ꯐꯣꯡꯗꯣꯛꯈꯤꯕꯗ, ꯍꯧꯖꯤꯛ ꯑꯣꯏꯔꯤꯕ ꯃꯅꯤꯄꯨꯔꯒꯤ ꯐꯤꯕꯝ ꯑꯁꯤꯗ ꯃꯤꯌꯥꯝꯒꯤ ꯑꯅꯧꯕ ꯃꯤꯍꯨꯠ ꯈꯟꯗꯨꯅ ꯂꯝꯗꯝ ꯑꯁꯤꯗ ꯏꯪ ꯇꯞꯄ ꯍꯟꯖꯤꯟꯍꯟꯅꯕ ꯍꯣꯠꯅꯕ ꯍꯥꯏꯕꯁꯤ ꯀꯪꯒ꯭ꯔꯦꯁꯀꯤ ꯑꯄꯥꯝꯕꯅꯤ꯫ ꯄ꯭ꯔꯁꯤꯗꯦꯟꯠ ꯔꯨꯜ ꯂꯥꯛꯂꯕ ꯃꯇꯨꯡꯗ ꯄ꯭ꯔꯤ ꯐꯦꯕ꯭ꯔꯤꯀꯦꯇꯦꯗ ꯍꯥꯎꯁ ꯁꯥꯕꯒꯤ ꯊꯕꯛ ꯁꯨꯕꯁꯨ ꯂꯦꯞꯈꯤ꯫ ꯑꯁꯤꯒꯨꯝꯕ ꯐꯤꯕꯝ ꯃꯌꯥꯝꯁꯤꯡ ꯑꯁꯤꯅ ꯔꯤꯂꯤꯐ ꯀꯦꯝꯞꯇ ꯂꯩꯔꯤꯕ IDPꯁꯤꯡ ꯑꯁꯤꯅ ꯄ꯭ꯔꯤ ꯐꯦꯕ꯭ꯔꯤꯀꯦꯇꯦꯗ ꯍꯥꯎꯁꯇ ꯍꯣꯡꯖꯤꯟꯗꯨꯅ ꯂꯩꯕꯁꯨ ꯍꯧꯖꯤꯛ ꯐꯪꯍꯟꯗ꯭ꯔꯦ꯫ ꯃꯁꯤꯅ ꯃꯔꯝ ꯑꯣꯏꯔꯒ IDPꯁꯤꯡꯗ ꯑꯗꯨꯛꯀꯤ ꯃꯇꯤꯛ ꯅꯨꯡꯉꯥꯏꯇꯕ ꯐꯥꯎꯍꯜꯂꯦ꯫ ꯃꯇꯧ ꯀꯔꯝꯅ ꯋꯥꯔꯛ ꯑꯣꯔꯗꯔ ꯌꯥꯎꯗꯅ ꯅꯤꯌꯝꯒꯤ ꯃꯇꯨꯡ ꯏꯟꯅ ꯇꯦꯟꯗꯔ ꯇꯧꯗꯨꯅ ꯄ꯭ꯔꯤ ꯐꯦꯕ꯭ꯔꯤꯀꯦꯇꯦꯗ ꯍꯥꯎꯁ ꯁꯥꯕꯒꯤ ꯊꯕꯛꯁꯤꯡ ꯑꯁꯤ ꯄꯥꯏꯈꯠꯂꯝꯂꯤꯕꯅꯣ? ꯔꯤꯂꯤꯐ ꯐꯟꯗꯒꯤ ꯂꯥꯛꯄ ꯁꯦꯟꯐꯝꯁꯤꯡ ꯅꯤꯌꯝ ꯆꯨꯝꯅ ꯁꯤꯖꯤꯟꯅꯕ꯭ꯔꯥ ꯍꯥꯏꯕꯁꯤꯒꯤ ꯃꯇꯥꯡꯗ ꯃꯔꯤꯛ ꯆꯨꯝꯕ ꯊꯤꯖꯤꯟꯅꯕ ꯋꯥꯐꯝ ꯀꯌꯥ ꯌꯥꯎꯕ ꯃꯦꯃꯣꯔꯦꯟꯗꯝ ꯑꯃꯁꯨ ꯉꯁꯤ ꯒꯕꯔꯅꯔꯗ ꯄꯤꯁꯤꯜꯂꯝꯂꯦ ꯍꯥꯏꯈꯤ꯫ ꯃꯍꯥꯛꯅ ꯃꯈꯥ ꯇꯥꯅ ꯍꯥꯏ, PR ꯂꯩꯉꯥꯛ ꯑꯁꯤꯒꯤ ꯆꯤꯐ ꯁꯦꯀ꯭ꯔꯦꯇꯔꯤꯅ IDPꯁꯤꯡ ꯑꯁꯤ ꯗꯤꯁꯦꯝꯕꯔ ꯐꯥꯎꯕꯒꯤ ꯃꯅꯨꯡꯗ ꯃꯈꯣꯏ ꯃꯁꯥ ꯃꯁꯥꯒꯤ ꯃꯌꯨꯝꯗ ꯍꯟꯖꯤꯜꯍꯟꯒꯅꯤ ꯍꯥꯏꯕꯒꯤ ꯑꯁꯦꯡꯕ ꯔꯣꯗ ꯃꯦꯞ ꯑꯃ ꯁ꯭ꯇꯦꯠ ꯑꯁꯤꯗ ꯂꯩꯔꯤꯕ PR ꯂꯩꯉꯥꯛ ꯑꯃꯗꯤ ꯁꯦꯟꯇ꯭ꯔꯦꯜ ꯒꯚꯔꯟꯃꯦꯟꯠꯗꯒꯤ ꯄꯤꯕꯤꯌꯨ꯫ ꯄꯣꯄꯨꯂꯔ ꯂꯩꯉꯥꯛ ꯑꯃ ꯑꯣꯏꯅꯕ ꯍꯣꯠꯅꯕꯒꯤ ꯊꯕꯛꯇꯤ BJP ꯃꯁꯥꯅ ꯇꯧꯖꯒꯗꯕ ꯊꯕꯛꯅꯤ꯫ PR ꯂꯥꯛꯂꯕ ꯃꯇꯨꯡꯗꯁꯨ ꯂꯝꯗꯝ ꯑꯁꯤꯗ ꯗꯤꯕꯂꯞꯃꯦꯟ ꯑꯃꯗꯤ ꯏꯪ ꯇꯞꯄ ꯍꯟꯖꯤꯜꯂꯛꯄ ꯍꯥꯏꯕꯗꯨꯗꯤ ꯍꯧꯖꯤꯛ ꯑꯣꯏꯗ꯭ꯔꯦ꯫ ꯃꯤꯌꯥꯝꯒꯤ ꯋꯥꯀꯠꯁꯨ ꯇꯥꯕꯤꯗꯨꯅ PR ꯂꯩꯉꯥꯛ ꯑꯁꯤꯅ ꯊꯕꯛꯇ ꯑꯣꯟꯊꯣꯛꯄ ꯉꯝꯗ꯭ꯔꯦ꯫ ꯃꯁꯤꯗ ꯅꯠꯇꯅ ꯄ꯭ꯔꯣꯄꯔ ꯒꯚꯔꯟꯃꯦꯟ ꯑꯃꯁꯨ ꯁꯦꯝꯕ ꯉꯝꯗꯕ ꯑꯁꯤꯒꯨꯝꯕ ꯐꯤꯕꯝ ꯑꯁꯤꯗ MLA ꯑꯃ ꯑꯣꯏꯅ ꯂꯩꯔꯨꯕꯒꯤ ꯋꯥꯍꯟꯊꯣꯛ ꯂꯩꯇꯦ꯫ ꯑꯁꯤꯒꯨꯝꯕ ꯃꯔꯝ ꯃꯌꯥꯝ ꯑꯁꯤ ꯂꯩꯕꯅ ꯑꯦꯁꯦꯝꯕ꯭ꯂꯤ ꯗꯤꯖꯣꯜꯚ ꯇꯧꯔꯒ ꯑꯅꯧꯕ ꯏꯂꯦꯛꯁꯟ ꯑꯃ ꯄꯥꯡꯊꯣꯛꯂꯒ ꯃꯤꯌꯥꯝꯒꯤ ꯑꯅꯧꯕ ꯃꯤꯍꯨꯠ ꯈꯟꯗꯨꯅ ꯂꯝꯗꯝ ꯑꯁꯤꯗ ꯏꯪ ꯇꯞꯄ ꯍꯟꯖꯤꯟꯍꯟꯅꯕ ꯍꯣꯠꯅꯕ ꯍꯥꯏꯕꯁꯤ ꯀꯪꯒ꯭ꯔꯦꯁꯀꯤ ꯑꯄꯥꯝꯕꯅꯤ ꯍꯥꯏꯈꯤ꯫ ꯃꯈꯥ ꯇꯥꯔꯛꯄ ꯄꯥꯎꯗ, ꯒꯥꯔꯤ ꯍꯨꯔꯥꯟꯕ ꯑꯃ ꯒꯥꯔꯤꯒ ꯀꯣꯟꯅꯅ ꯄꯨꯂꯤꯁꯅ ꯐꯥꯔꯦ꯫ ꯃꯅꯤꯄꯨꯔ ꯄꯨꯂꯤꯁꯀꯤ ꯀꯥꯡꯕꯨꯅ ꯒꯥꯔꯤ ꯍꯨꯔꯥꯟꯕ ꯃꯤꯑꯣꯏ ꯑꯃ ꯃꯍꯥꯛꯅ ꯍꯨꯔꯥꯟꯈꯤꯕ ꯒꯥꯔꯤꯒ ꯀꯣꯟꯅꯅ ꯐꯥꯔꯦ ꯍꯥꯏꯔꯦ꯫ ꯐꯥꯔꯕ ꯃꯤꯑꯣꯏ ꯑꯁꯤꯒꯤ ꯃꯃꯤꯡ MD ꯍꯦꯐꯥꯖꯨꯗꯤꯟ ꯑꯦꯂꯥꯏꯁ ꯕꯣꯕꯤ, ꯆꯍꯤ 27 ꯀꯧꯏ꯫ ꯃꯌꯥꯡ ꯏꯝꯐꯥꯜ ꯄꯨꯂꯤꯁ ꯁ꯭ꯇꯦꯁꯟꯒꯤ ꯃꯅꯨꯡ ꯆꯟꯅ ꯁꯟꯊꯦꯜ ꯑꯋꯥꯡ ꯂꯩꯀꯥꯏꯗꯒꯤꯅꯤ꯫ ꯃꯤꯑꯣꯏ ꯑꯁꯤ ꯃꯁꯥꯒꯤ ꯃꯌꯨꯝꯗꯒꯤ ꯃꯍꯥꯛꯅ ꯍꯨꯔꯥꯜꯂꯛꯄ ꯕ꯭ꯂꯨ ꯃꯆꯨꯒꯤ Honda Activa 6G, registration number MN06SF 9963 ꯐꯥꯕꯅꯤ ꯍꯥꯏꯔꯤ꯫ ꯒꯥꯔꯤ ꯑꯁꯤ ꯍꯧꯈꯤꯕ ꯖꯨꯂꯥꯏ 5ꯗ ꯏꯝꯐꯥꯜ ꯏꯁ ꯗꯤꯁꯇ꯭ꯔꯤꯛꯀꯤ ꯊꯣꯡꯖꯨꯗꯒꯤ ꯍꯨꯔꯥꯜꯂꯛꯄꯅꯤ ꯍꯥꯏꯕꯁꯨ ꯈꯪꯕ ꯉꯝꯂꯦ ꯍꯥꯏꯔꯤ꯫ ꯃꯈꯥ ꯇꯥꯔꯛꯄ ꯑꯣꯏꯅ ꯀꯪꯂꯥ ꯄꯥꯎꯗꯒꯤ ꯃꯔꯨꯑꯣꯏꯕ ꯄꯥꯎ ꯈꯔ ꯈꯪꯍꯟꯖꯔꯒ ꯃꯤꯌꯥꯝꯗ ꯈꯨꯗꯣꯜ ꯇꯝꯖꯒꯦ꯫ ꯆꯨꯔꯥꯆꯥꯟꯄꯨꯔꯗ ꯏꯆꯥꯎ ꯃꯥꯌꯣꯛꯅꯔꯦ꯫ ꯍꯧꯈꯤꯕ ꯅꯨꯃꯤꯠ ꯈꯔꯅꯤ ꯑꯁꯤꯗ ꯆꯨꯔꯥꯆꯥꯟꯄꯨꯔ ꯗꯤꯁꯇ꯭ꯔꯤꯛꯇ ꯅꯣꯡ ꯂꯦꯞꯇꯅ ꯇꯥꯕꯅ ꯃꯔꯝ ꯑꯣꯏꯔꯒ ꯗꯤꯁꯇ꯭ꯔꯤꯛ ꯑꯗꯨꯒꯤ ꯃꯐꯝ ꯀꯌꯥꯗ ꯏꯆꯥꯎ ꯃꯥꯌꯣꯛꯅꯔꯦ ꯍꯥꯏꯔꯤ꯫ ꯑꯣꯐꯤꯁꯤꯌꯦꯜ ꯑꯣꯏꯕ ꯄꯥꯎꯒꯤ ꯁꯣꯔꯁ ꯑꯃꯅ ꯍꯥꯏꯔꯤꯕꯅ, ꯍꯧꯈꯤꯕ ꯂꯩꯕꯥꯛꯄꯣꯛꯄ ꯅꯨꯃꯤꯠꯇꯒꯤ ꯂꯦꯞꯇꯅ ꯉꯔꯥꯡ ꯌꯨꯝꯁꯀꯩꯁ ꯅꯨꯃꯤꯠꯀꯤ ꯑꯊꯦꯡꯕ ꯐꯥꯎꯕ ꯇꯥꯈꯤꯕ ꯅꯣꯡ ꯑꯗꯨꯅ ꯆꯨꯔꯥꯆꯥꯟꯄꯨꯔ ꯗꯤꯁꯇ꯭ꯔꯤꯛꯀꯤ ꯇꯤꯗꯤꯝ ꯂꯝꯕꯤꯒꯤ ꯁꯔꯨꯛꯁꯤꯡ ꯌꯥꯎꯅ ꯇꯨꯏꯕꯨꯡ ꯃꯥꯔꯛꯀꯤ ꯏꯁꯤꯡꯅ ꯊꯨꯝꯖꯤꯟꯈꯤ꯫ ꯂꯝꯕꯥ ꯇꯨꯔꯦꯜꯗꯒꯤ ꯄꯥꯊꯣꯔꯛꯄ ꯏꯁꯤꯡꯅ ꯄꯤꯌꯥꯔ ꯁꯃꯣꯟ ꯑꯃꯁꯨꯡ ꯃꯨꯔꯥꯀꯣꯏꯒꯤ ꯃꯔꯛꯇ ꯂꯩꯕ ꯈꯨꯜ ꯀꯌꯥ ꯏꯁꯤꯡ ꯊꯨꯝꯖꯤꯟꯈ꯭ꯔꯦ꯫ ꯇꯨꯏꯊꯥ ꯇꯨꯔꯦꯜꯗꯒꯤ ꯄꯥꯊꯣꯔꯛꯄ ꯏꯁꯤꯡꯅ ꯌꯨꯝ 115 ꯏꯁꯤꯡ ꯊꯨꯝꯖꯤꯟꯈ꯭ꯔꯦ꯫ ꯃꯁꯤꯅ ꯃꯔꯝ ꯑꯣꯏꯔꯒ ꯃꯤꯑꯣꯏ ꯀꯌꯥ ꯀꯝꯃꯨꯅꯤꯇꯤ ꯁꯦꯟꯇꯔꯁꯤꯡꯗ ꯆꯪꯖꯐꯝ ꯂꯧꯔꯒ ꯂꯩꯔꯤ꯫ ꯃꯈꯥ ꯇꯥꯔꯛꯄ ꯄꯥꯎꯗ, ꯃꯤꯖꯣꯔꯥꯝꯗ ꯂꯥꯟꯖꯦꯟꯅꯔꯛꯈꯤꯕ ꯃ꯭ꯌꯥꯟꯃꯥꯔ ꯔꯤꯐ꯭ꯌꯨꯖꯤꯁꯤꯡ ꯃꯤꯖꯣ ꯂꯣꯜ ꯉꯥꯡꯅꯕ ꯗꯤꯇꯦꯛ ꯇꯧꯈ꯭ꯔꯦ꯫ ꯃ꯭ꯌꯥꯟꯃꯥꯔꯗ ꯍꯧꯖꯤꯛ ꯊꯣꯛꯂꯤꯕ ꯏꯔꯥꯡ ꯑꯁꯤꯅ ꯃꯔꯝ ꯑꯣꯏꯔꯒ ꯃꯤꯖꯣꯔꯥꯝꯗ ꯂꯥꯟꯖꯦꯟꯅꯔꯛꯇꯨꯅ ꯂꯩꯔꯤꯕ ꯃ꯭ꯌꯥꯟꯃꯥꯔ ꯔꯤꯐ꯭ꯌꯨꯖꯤꯁꯤꯡ ꯁ꯭ꯇꯦꯠ ꯑꯗꯨꯒꯤ ꯐꯥꯎꯅꯔꯣꯜ ꯑꯣꯏꯔꯤꯕ ꯃꯤꯖꯣ ꯉꯥꯡꯅꯕ ꯃꯤꯖꯣꯔꯥꯝꯒꯤ ꯈ꯭ꯋꯥꯏꯗꯒꯤ ꯆꯥꯎꯕ ꯁꯤꯚꯤꯜ ꯕꯣꯗꯤ ꯑꯣꯔꯒꯅꯥꯏꯖꯦꯁꯟ ꯑꯣꯏꯔꯤꯕ ꯌꯪ ꯃꯤꯖꯣ ꯑꯦꯁꯣꯁꯤꯌꯦꯁꯟꯅ ꯑꯀꯟꯕ ꯋꯥꯐꯝ ꯊꯝꯈ꯭ꯔꯦ꯫ ꯃ꯭ꯌꯥꯟꯃꯥꯔꯒꯤ ꯏꯔꯥꯡ ꯑꯁꯤꯅ ꯃꯔꯝ ꯑꯣꯏꯔꯒ ꯍꯧꯖꯤꯛ ꯍꯧꯖꯤꯛ ꯃꯤꯖꯣꯔꯥꯝꯗ ꯃ꯭ꯌꯥꯟꯃꯥꯔꯗꯒꯤ ꯂꯥꯟꯖꯦꯟꯅꯔꯛꯈꯤꯕ ꯔꯤꯐ꯭ꯌꯨꯖꯤ 7000ꯀꯤ ꯃꯊꯛꯇ ꯂꯩꯔꯤꯕꯅꯤ꯫ ꯃ꯭ꯌꯥꯟꯃꯥꯔ ꯃꯤꯂꯤꯇꯔꯤ ꯀꯨ ꯆꯠꯊꯈꯤꯕ ꯃꯇꯝ 2021ꯗꯒꯤ ꯍꯧꯅ ꯃꯄꯨꯡ ꯑꯣꯏꯅ ꯃ꯭ꯌꯥꯟꯃꯥꯔꯒꯤ ꯆꯤꯟ ꯁ꯭ꯇꯦꯠꯇꯒꯤ ꯔꯤꯐ꯭ꯌꯨꯖꯤꯁꯤꯡ ꯑꯗꯨ ꯂꯥꯟꯖꯦꯟꯅꯔꯛꯈꯤꯕꯅꯤ꯫ ꯂꯥꯟꯖꯦꯟꯅꯔꯛꯇꯨꯅ ꯂꯩꯔꯤꯕ ꯃ꯭ꯌꯥꯟꯃꯥꯔ ꯔꯤꯐ꯭ꯌꯨꯖꯤꯁꯤꯡ ꯑꯗꯨꯗ ꯌꯪ ꯃꯤꯖꯣ ꯑꯦꯁꯣꯁꯤꯌꯦꯁꯟꯒꯤ ꯃꯥꯏꯀꯩꯗꯒꯤ ꯉꯔꯥꯡ ꯌꯨꯝꯁꯀꯩꯁ ꯅꯨꯃꯤꯠꯇ ꯁ꯭ꯇꯦꯠ ꯑꯗꯨꯒꯤ ꯐꯥꯎꯅꯔꯣꯜ ꯑꯣꯏꯔꯤꯕ ꯃꯤꯖꯣꯔꯣꯜ ꯈꯛꯇꯃꯛ ꯉꯥꯡꯅꯅꯕ ꯑꯀꯟꯕ ꯋꯥꯐꯝ ꯑꯗꯨ ꯈꯪꯍꯟꯈꯤꯕꯅꯤ꯫ ꯔꯤꯐ꯭ꯌꯨꯖꯤꯁꯤꯡ ꯑꯗꯨ ꯑꯌꯥꯝꯕꯅ ꯃꯤꯖꯣꯔꯥꯝꯒꯤ ꯆꯝꯐꯥꯏ ꯗꯤꯁꯇ꯭ꯔꯤꯛꯇ ꯂꯩꯕꯅꯤ꯫ ꯃꯤꯖꯣꯔꯥꯝꯗꯒꯤ ꯂꯥꯟꯖꯦꯟꯅꯔꯛꯈꯤꯕꯁꯤꯡ ꯑꯁꯤ ꯃꯤꯖꯣꯁꯤꯡꯒ ꯏꯊꯤꯅꯤꯛꯀꯤ ꯑꯣꯏꯕ ꯑꯅꯛꯄ ꯃꯔꯤ ꯂꯩ꯫ ꯑꯗꯨꯕꯨ ꯍꯥꯏꯔꯤꯕ ꯃ꯭ꯌꯥꯟꯃꯥꯔꯒꯤ ꯇꯣꯉꯥꯟ ꯇꯣꯉꯥꯟꯕ ꯇ꯭ꯔꯥꯏꯕꯁꯤꯡ ꯑꯁꯤ ꯇꯣꯉꯥꯟ ꯇꯣꯉꯥꯟꯕ ꯂꯣꯟꯁꯤꯡ ꯉꯥꯡꯉꯤ꯫ ꯂꯥꯟꯖꯦꯟꯅꯔꯛꯈꯤꯕꯁꯤꯡ ꯑꯗꯨꯗ ꯌꯪ ꯃꯤꯖꯣ ꯑꯦꯁꯣꯁꯤꯌꯦꯁꯟꯒꯤ ꯖꯣꯒꯥꯋꯥꯊꯥꯔ ꯕ꯭ꯔꯥꯟꯆꯀꯤ ꯃꯥꯏꯀꯩꯗꯒꯤ ꯂꯣꯀꯦꯜ ꯔꯦꯁꯤꯗꯦꯟꯠꯁ ꯑꯃꯁꯨꯡ ꯃ꯭ꯌꯥꯟꯃꯥꯔ ꯔꯤꯐ꯭ꯌꯨꯖꯤꯁꯤꯡꯗ ꯃꯈꯣꯏ ꯃꯈꯣꯏꯒꯤ ꯑꯣꯏꯕ ꯏꯊꯤꯅꯤꯛ ꯅꯠꯇ꯭ꯔꯒ ꯀ꯭ꯂꯥꯟꯒꯤ ꯑꯣꯏꯕ ꯗꯥꯏꯂꯦꯛꯁꯤꯡ ꯑꯗꯨ ꯊꯥꯗꯣꯛꯂꯒ ꯃꯤꯖꯣꯔꯣꯜ ꯈꯛꯇꯃꯛ ꯄꯕ꯭ꯂꯤꯛ ꯄ꯭ꯂꯦꯁ ꯑꯃꯗꯤ ꯃꯈꯣꯏꯅ ꯂꯩꯔꯤꯕ ꯈꯨꯜꯁꯤꯡ ꯑꯗꯨꯗ ꯉꯥꯡꯒꯗꯕꯅꯤ ꯍꯥꯏꯅ ꯄꯕ꯭ꯂꯤꯁꯤꯇꯤ ꯆꯠꯈꯤ꯫ ꯖꯣꯒꯥꯋꯥꯊꯥꯔ ꯍꯥꯏꯔꯤꯕ ꯈꯨꯜ ꯑꯁꯤ ꯏꯟꯗꯣ ꯃ꯭ꯌꯥꯟꯃꯥꯔ ꯕꯣꯔꯗꯔꯗ ꯂꯩꯕ ꯃꯤꯖꯣꯔꯥꯝꯒꯤ ꯆꯝꯐꯥꯏ ꯗꯤꯁꯇ꯭ꯔꯤꯛꯀꯤ ꯅꯣꯡꯄꯣꯛ ꯊꯪꯕ ꯁꯔꯨꯛꯇ ꯂꯩꯔꯤꯕꯅꯤ꯫ ꯍꯥꯏꯔꯤꯕ ꯈꯨꯜ ꯑꯁꯤꯗ ꯍꯧꯈꯤꯕ ꯆꯍꯤ ꯈꯔꯒꯤ ꯃꯇꯝ ꯑꯁꯤꯗ ꯃ꯭ꯌꯥꯟꯃꯥꯔꯗ ꯊꯣꯛꯂꯤꯕ ꯑꯥꯔꯝ ꯀꯟꯐ꯭ꯂꯤꯛ ꯑꯁꯤꯅ ꯃꯔꯝ ꯑꯣꯏꯔꯒ ꯔꯤꯐ꯭ꯌꯨꯖꯤꯁꯤꯡ ꯑꯗꯨ ꯂꯥꯟꯖꯦꯟꯅꯔꯛꯇꯨꯅ ꯂꯩꯈꯤꯕꯅꯤ꯫ ꯌꯪ ꯃꯤꯖꯣ ꯑꯦꯁꯣꯁꯤꯌꯦꯁꯟꯒꯤ ꯚꯥꯏꯁ ꯄ꯭ꯔꯁꯤꯗꯦꯟꯠ ꯕꯂꯥꯉꯨꯔꯁꯨꯑꯥꯅ ꯐꯣꯡꯗꯣꯛꯈꯤꯕꯗ, ꯈꯣꯡꯊꯥꯡ ꯑꯁꯤ ꯖꯤꯑꯣꯒ꯭ꯔꯥꯐꯤꯀꯦꯜ ꯑꯣꯔꯤꯖꯤꯟꯒꯤ ꯈꯦꯠꯅꯕ ꯂꯩꯇꯅ ꯃꯤꯖꯣ ꯇ꯭ꯔꯥꯏꯕꯁꯤꯡ ꯑꯃꯠꯇ ꯑꯣꯏꯅ ꯄꯨꯟꯁꯤꯟꯅꯕꯒꯤ ꯄꯥꯟꯗꯝꯗ ꯄꯥꯏꯈꯠꯂꯛꯄꯅꯤ꯫ ꯃꯤꯖꯣ ꯇ꯭ꯔꯥꯏꯕꯁꯤꯡꯒꯤ ꯃꯔꯛꯇ ꯀ꯭ꯂꯥꯟꯁꯤꯡ ꯅꯠꯇ꯭ꯔꯒ ꯁꯕ ꯀ꯭ꯂꯥꯟꯁꯤꯡꯅ ꯃꯈꯣꯏ ꯃꯈꯣꯏꯒꯤ ꯑꯣꯏꯕ ꯗꯥꯏꯂꯦꯛꯁꯤꯡꯒꯤ ꯃꯇꯥꯡꯗ ꯎꯪꯈꯠꯅꯕ ꯊꯧꯗꯣꯛ ꯀꯌꯥꯁꯨ ꯊꯣꯛꯏ꯫ ꯃꯔꯝ ꯑꯗꯨꯅ ꯅꯧꯅ ꯄꯥꯏꯈꯠꯂꯛꯂꯤꯕ ꯈꯣꯡꯊꯥꯡ ꯑꯁꯤꯅ ꯃꯤꯖꯣ ꯏꯟꯇꯤꯒ꯭ꯔꯦꯁꯟꯒꯤ ꯄꯣꯂꯤꯁꯤꯗ ꯄ꯭ꯔꯣꯁꯦꯁꯇ ꯍꯦꯟꯅ ꯃꯇꯦꯡ ꯄꯥꯡꯁꯤꯟꯒꯅꯤ꯫ ꯃꯔꯝ ꯑꯗꯨꯅ ꯃ꯭ꯌꯥꯟꯃꯥꯔ ꯔꯤꯐ꯭ꯌꯨꯖꯤ ꯑꯃꯁꯨꯡ ꯂꯣꯀꯦꯜ ꯔꯦꯁꯤꯗꯦꯟꯠꯁꯤꯡꯅ ꯃꯈꯣꯏ ꯃꯈꯣꯏꯒꯤ ꯗꯥꯏꯂꯦꯛꯁꯤꯡ ꯉꯥꯡꯕꯒꯤ ꯃꯍꯨꯠꯇ ꯃꯤꯖꯣꯔꯣꯜ ꯑꯁꯤ ꯐꯥꯎꯅꯔꯣꯜ ꯑꯣꯏꯅ ꯉꯥꯡꯒꯗꯕꯅꯤ꯫ ꯈꯣꯡꯊꯥꯡ ꯑꯁꯤ ꯃꯈꯣꯏꯒꯤ ꯔꯥꯏꯠꯁꯤꯡ ꯑꯗꯨꯗ ꯑꯄꯟꯕ ꯑꯌꯦꯠꯄ ꯄꯤꯕ ꯅꯠꯇ꯭ꯔꯒ ꯈꯣꯡꯒꯥꯎꯅꯕ ꯅꯠꯇꯦ꯫ ꯔꯤꯐ꯭ꯌꯨꯖꯤꯁꯤꯡ ꯑꯃꯁꯨꯡ ꯂꯣꯀꯦꯜ ꯔꯦꯁꯤꯗꯦꯟꯠꯁꯤꯡꯒꯤ ꯃꯔꯛꯇ ꯃꯤꯖꯣ ꯏꯟꯇꯤꯒ꯭ꯔꯦꯁꯟ ꯑꯃ ꯄꯨꯔꯛꯇꯨꯅ ꯅꯨꯡꯁꯤ ꯆꯥꯟꯅꯅ ꯂꯩꯃꯤꯟꯅꯅꯕ ꯈꯣꯡꯊꯥꯡ ꯑꯁꯤ ꯄꯥꯏꯈꯠꯄꯅꯤ ꯍꯥꯏꯈꯤ꯫ ꯃꯈꯥ ꯇꯥꯔꯛꯄ ꯄꯥꯎꯗ, ꯑꯔꯨꯅꯥꯆꯜꯗ ꯏꯂꯤꯒꯦꯜ ꯏꯃꯤꯒ꯭ꯔꯦꯟꯠꯁꯤꯡ ꯇꯥꯡꯀꯛ ꯅꯥꯏꯅ ꯗꯤꯇꯦꯟꯁꯟ ꯁꯦꯟꯇꯔꯗ ꯊꯝꯕꯒꯤ ꯊꯕꯛ ꯍꯧꯈ꯭ꯔꯦ꯫ ꯑꯔꯨꯅꯥꯆꯜ ꯄ꯭ꯔꯗꯦꯁꯇ ꯆꯦ ꯆꯥꯡ ꯁꯨꯗꯕ ꯐꯣꯔꯦꯅꯔ ꯃꯁꯤꯡ ꯂꯦꯞꯇꯅ ꯍꯦꯟꯒꯠꯂꯛꯄꯅ ꯁ꯭ꯇꯦꯠ ꯑꯗꯨꯗ ꯅꯨꯡꯅꯥꯡꯅꯤꯡꯉꯥꯏ ꯑꯣꯏꯕ ꯐꯤꯚꯝ ꯑꯃ ꯂꯥꯛꯄꯗꯒꯤ ꯍꯧꯈꯤꯕ ꯂꯩꯕꯥꯛꯄꯣꯛꯄ ꯅꯨꯃꯤꯠꯇ ꯁ꯭ꯇꯦꯠ ꯑꯗꯨꯒꯤ ꯍꯣꯝ ꯃꯤꯅꯤꯁꯇꯔ ꯃꯥꯃꯥ ꯅꯥꯇꯨꯡꯅ ꯆꯦꯌꯔ ꯂꯧꯗꯨꯅ ꯍꯥꯏ ꯂꯦꯚꯦꯜ ꯃꯤꯇꯤꯡ ꯑꯃ ꯄꯥꯡꯊꯣꯛꯈ꯭ꯔꯦ꯫ ꯂꯣꯏꯅꯅ ꯁ꯭ꯇꯦꯠ ꯑꯗꯨꯗ ꯂꯩꯔꯤꯕ ꯏꯂꯤꯒꯦꯜ ꯏꯃꯤꯒ꯭ꯔꯦꯟꯠꯁꯤꯡ ꯗꯤꯇꯦꯟꯁꯟ ꯁꯦꯟꯇꯔꯁꯤꯡꯗ ꯇꯥꯡꯀꯛ ꯅꯥꯏꯅ ꯊꯝꯕꯒꯤ ꯊꯕꯛ ꯆꯠꯊꯅꯕ ꯋꯥꯔꯦꯞ ꯂꯧꯈ꯭ꯔꯦ꯫ ꯂꯣꯏꯅꯅ ꯁ꯭ꯇꯦꯠ ꯑꯗꯨꯗ ꯏꯂꯤꯒꯦꯜ ꯏꯃꯤꯒ꯭ꯔꯦꯟꯠꯁꯤꯡ ꯃꯁꯛ ꯈꯪꯗꯣꯛꯅꯕ ꯁꯔꯆ ꯑꯃꯁꯨꯡ ꯗꯤꯇꯦꯟꯁꯟ ꯑꯣꯄꯔꯦꯁꯟꯒꯤ ꯊꯕꯛ ꯍꯧꯈ꯭ꯔꯦ ꯍꯥꯏꯔꯤ꯫